ꯌꯥꯝ ꯇꯠꯇꯅ ꯑꯩꯒꯤ ꯄꯨꯟꯁꯤꯗ ꯊꯣꯛꯄ ꯊꯧꯗꯣꯛ ꯈꯔ ꯍꯥꯏꯔꯒꯗꯤꯀꯣ, ꯑꯩꯅ ꯑꯩꯒ ꯂꯣꯏꯅꯔꯤꯕ, ꯇꯤꯟꯅꯔꯤꯕ ꯏꯃꯥꯟꯅꯕ ꯏꯃꯥꯟꯅꯕꯤꯁꯤꯡꯕꯨ ꯑꯗꯨꯛꯀꯤ ꯃꯇꯤꯛ ꯊꯥꯖꯅ ꯂꯣꯏꯅꯕ, ꯑꯩꯅ ꯃꯈꯣꯏꯗ ꯊꯃꯣꯏ ꯁꯦꯡꯅ ꯑꯩꯒꯤ ꯂꯩꯖꯕ ꯄꯨꯝꯕ ꯁꯤꯌꯔ ꯇꯧꯕ, ꯊꯃꯣꯏꯗ ꯀꯔꯤꯁꯨ ꯊꯝꯗꯅ, ꯑꯔꯣꯠꯄ ꯂꯩꯇꯅ ꯑꯩꯒꯤ ꯄ꯭ꯔꯥꯏꯚꯦꯁꯤ ꯃꯈꯣꯏꯗ ꯁꯤꯌꯔ ꯇꯧꯕ, ꯀꯩꯅꯣꯝꯇ ꯑꯣꯏꯔꯁꯨ ꯑꯩꯅ ꯆꯥꯒꯗꯕ ꯄꯣꯠꯁꯛꯇꯣ ꯃꯈꯣꯏꯒꯤꯁꯨ ꯁꯔꯨꯛ ꯊꯨꯡꯕ꯫ ꯑꯗꯨꯕꯨ ꯍꯧꯖꯤꯛꯇꯤ ꯑꯩ ꯊꯃꯣꯏ ꯁꯦꯡꯂꯨꯕꯒꯤ ꯆꯩꯅꯥ, ꯊꯃꯣꯏ ꯁꯦꯡꯅ ꯃꯈꯣꯏꯕꯨ ꯃꯔꯨꯞꯅꯤ ꯈꯟꯖꯔꯨꯕꯒꯤ, ꯃꯤꯔꯥꯏꯕꯤꯔꯝꯕꯒꯤ ꯅꯨꯡꯉꯥꯏꯇꯕ ꯆꯩꯅꯥ, ꯃꯤꯒꯤ ꯑꯋꯥꯕ ꯎꯔꯨꯕꯒꯤ, ꯃꯤꯅ ꯑꯩꯕꯨ ꯁꯥꯟꯅꯕꯤꯔꯝꯕꯒꯤ ꯆꯩꯅꯥ, ꯁꯤꯒꯨꯝꯕ ꯃꯌꯥꯝꯁꯦ ꯑꯩꯉꯣꯟꯗ ꯇꯠꯇꯅ ꯊꯣꯛꯂꯤꯁꯤ ꯀꯩꯒꯤꯅꯣ? ꯅꯣꯏꯗꯗꯤ ꯊꯣꯛꯇꯕ꯭ꯔꯥ?